Vaccine Preventable Disease, VPD, AFP, MR and DPT Surveillance ꯍꯥꯏꯕ ꯍꯤꯔꯝꯗ ꯅꯣꯡꯃꯒꯤ ꯑꯣꯏꯕ ꯑꯦꯋꯦꯔꯅꯦꯁ ꯄ꯭ꯔꯣꯒ꯭ꯔꯥꯝ ꯑꯃ ꯔꯤꯝꯁꯀꯤ ꯗꯤꯄꯥꯔꯠꯃꯦꯟꯠ ꯑꯣꯐ ꯀꯝꯃ꯭ꯌꯨꯅꯤꯇꯤ ꯃꯦꯗꯤꯁꯤꯟꯒꯤ ꯁꯦꯃꯤꯅꯥꯔ ꯍꯣꯜꯗ ꯄꯥꯡꯊꯣꯛꯈ꯭ꯔꯦ꯫ ꯗꯤꯄꯥꯔꯠꯃꯦꯟꯠ ꯑꯣꯐ ꯀꯝꯃ꯭ꯌꯨꯅꯤꯇꯤ ꯃꯦꯗꯤꯁꯤꯟꯅ National Public Health Surveillance Project Imphal Unit, WHOꯒ ꯈꯨꯠꯁꯝꯅꯗꯨꯅ ꯄꯥꯡꯊꯣꯛꯄ ꯋꯥꯔꯛꯁꯣꯞ ꯑꯗꯨꯗ intern, post graduate trainee, senior resident, faculty members ꯑꯃꯗꯤ ꯗꯤꯄꯥꯔꯠꯃꯦꯟꯇꯦꯜ ꯁ꯭ꯇꯥꯐꯁꯤꯡꯅ ꯁꯔꯨꯛ ꯌꯥꯈꯤ꯫ ꯗꯥꯛꯇꯔ ꯗꯥꯎꯈꯣ ꯑꯄꯥꯎ, ꯁꯔꯚꯤꯂꯦꯟꯁ ꯃꯦꯗꯤꯀꯦꯜ ꯑꯣꯐꯤꯁꯥꯔ, WHOꯅ ꯇꯦꯛꯅꯤꯀꯦꯜ ꯁꯦꯁꯟꯒꯤ ꯔꯤꯁꯣꯔꯁ ꯄꯔꯁꯟ ꯑꯣꯏꯅ ꯁꯔꯨꯛ ꯌꯥꯈꯤ꯫